ꯑꯩ ꯋꯥꯈꯜ ꯑꯃ ꯂꯥꯛꯂꯦ. ꯑꯩ ꯋꯥꯈꯜ ꯈꯟꯕ ꯍꯧꯒꯦꯀꯣ. ꯃꯃꯥꯡꯒꯤ ꯃꯤꯐꯝꯗꯁꯨ ꯂꯩꯕꯥꯛ ꯆꯍꯣꯡ ꯑꯍꯣꯡꯒꯅꯤꯗꯅ ꯄꯨꯡ 3 ꯆꯨꯞꯅ ꯗꯣꯜ ꯌꯩꯍꯟꯈꯤꯕꯅꯤ. ꯑꯗꯨꯕꯨ ꯅꯨꯃꯤꯠ ꯑꯗꯨꯗ ꯉꯛꯁꯝꯗ ꯊꯧꯔꯤ ꯊꯨꯔꯒ ꯄꯨꯡ 3 ꯆꯨꯞꯅ ꯗꯣꯜ ꯌꯥꯡꯈꯤꯕ ꯅꯨꯄꯥ ꯑꯗꯨꯅ ꯅꯅꯥꯏ ꯑꯩꯍꯥꯛꯅꯤ. ꯆꯦꯅꯦꯜ ꯑꯁꯤꯅ ꯃꯌꯥꯝꯕꯨ ꯑꯃꯨꯛꯀꯁꯨ ꯍꯟꯅ ꯇꯔꯥꯝꯅ ꯑꯣꯛꯆꯔꯤ. ꯆꯦꯅꯦꯜ ꯑꯁꯤꯕꯨ ꯅꯨꯡꯁꯤꯕꯤꯔꯕꯗꯤ ꯋꯥꯔꯤ ꯈꯛ ꯇꯥꯔꯒ ꯊꯣꯛꯄꯤꯈꯤꯕ. ꯑꯗꯣꯝꯒꯤ ꯃꯃꯜ ꯌꯥꯝꯂꯕ ꯈꯨꯕꯤꯁꯤꯡ ꯑꯗꯨꯅ ꯁꯕꯁꯀ꯭ꯔꯥꯏꯕ ꯑꯃꯗꯤ ꯅꯣꯇꯤꯐꯤꯀꯦꯁꯟ ꯕꯦꯜ ꯑꯥꯏꯀꯣꯟ ꯑꯗꯨꯗ ꯒꯤꯠ ꯂꯥꯎꯅ ꯑꯃꯨꯛꯇꯪ ꯅꯝꯕꯤꯔꯝ. ꯊꯥꯏꯅ ꯃꯇꯝ ꯑꯃꯗ ꯌꯥꯝꯅ ꯄꯥꯛ ꯆꯥꯎꯔꯕ ꯁꯅꯥꯒꯨꯝꯅ ꯂꯪꯂꯕ ꯂꯩꯕꯥꯛ ꯑꯃꯈꯛ ꯂꯩꯔꯝꯃꯤ. ꯂꯥꯏꯕꯛ ꯐꯕꯅ ꯂꯩꯕꯥꯛ ꯑꯁꯤꯗ ꯂꯩꯔꯤꯕ ꯃꯤꯑꯣꯏ ꯈꯨꯗꯤꯡꯃꯛ ꯅꯣꯛꯂꯒꯇ ꯂꯩꯕꯅ ꯃꯃꯥꯏꯁꯤꯡ ꯑꯗꯨ ꯅꯣꯛꯄꯒꯤ ꯗꯥꯛꯐꯝ ꯇꯥꯅ ꯂꯣꯏꯅ ꯈꯨꯏꯔꯝꯃꯤ. ꯌꯥꯝꯅ ꯏꯪꯅ ꯆꯤꯛꯅ ꯈꯠꯅ ꯆꯩꯅꯕ ꯌꯥꯎꯗꯅ ꯌꯥꯝꯅ ꯁꯥꯟꯇꯤ ꯂꯩꯅ ꯄꯥꯟꯕ ꯂꯩꯕꯥꯛꯁꯤꯡꯒꯤ ꯃꯅꯨꯡꯗ ꯊꯣꯏꯅ ꯍꯦꯟꯅ ꯆꯥꯎꯈꯠꯄ ꯂꯩꯕꯥꯛ ꯑꯃꯁꯨ ꯑꯣꯏꯔꯝꯃꯤ. ꯂꯩꯕꯥꯛ ꯑꯁꯤꯒꯤ ꯅꯤꯡꯊꯧ ꯑꯃꯈꯛ ꯂꯩꯔꯝꯃꯤ. ꯇꯁꯦꯡꯅ ꯂꯩꯕꯥꯛ ꯑꯁꯤꯕꯨ ꯆꯥꯎꯈꯠꯍꯜꯂꯤꯕ ꯑꯁꯤ ꯅꯤꯡꯊꯧ ꯑꯁꯤꯅꯗꯤ ꯑꯣꯏꯔꯝꯗꯦ. ꯂꯩꯕꯥꯛ ꯑꯁꯤ ꯀꯅꯥꯅ ꯃꯔꯥ ꯇꯞꯅ ꯆꯥꯎꯈꯠꯄ ꯂꯩꯕꯥꯛ ꯑꯃ ꯑꯣꯏꯍꯜꯂꯤꯕꯅꯣ ꯍꯥꯏꯕ ꯀꯅꯥꯅꯁꯨ ꯈꯪꯗꯦ. ꯅꯣꯡꯃꯇꯁꯨ ꯊꯤꯒꯠꯅꯔꯨꯕ ꯇꯧꯗꯦ. ꯂꯩꯕꯥꯛ ꯑꯁꯤꯒꯤ ꯅꯤꯡꯊꯧ ꯅꯣꯏꯄꯣꯛ ꯀꯧꯏ. ꯂꯩꯕꯥꯛ ꯑꯁꯤ ꯅꯣꯏꯄꯣꯛ ꯅꯤꯡꯊꯧꯅ ꯈꯨꯗꯩꯄꯣꯛ ꯍꯥꯏꯅ ꯈꯪꯅꯍꯜꯂꯝꯃꯤ. ꯇꯁꯦꯡꯅ ꯂꯩꯕꯥꯛ ꯑꯁꯤꯒꯤ ꯑꯁꯦꯡꯕ ꯃꯃꯤꯡ ꯂꯩꯔꯤꯕꯅꯤ. ꯑꯗꯨꯕꯨ ꯅꯣꯏꯄꯣꯛ ꯅꯤꯡꯊꯧꯅ ꯅꯤꯡꯊꯧ ꯑꯣꯏꯅ ꯍꯦꯛ ꯄꯥꯜꯂꯛꯄꯗꯒꯤ ꯁꯦꯝꯗꯣꯛꯈꯤꯕꯅꯤ. ꯃꯍꯥꯛ ꯄ꯭ꯔꯖꯥ ꯃꯤꯌꯥꯝꯗ ꯄꯥꯎꯖꯦꯜ ꯃꯑꯣꯡ ꯇꯥꯔꯕ ꯀꯌా ꯁꯒꯣꯜ ꯄꯥꯎ ꯊꯥꯕ ꯉꯝꯕ ꯅꯤꯡꯊꯧ ꯑꯃꯈꯛ. ꯑꯗꯨꯕꯨ ꯑꯀꯣꯟꯕꯗ ꯃꯍꯥꯛꯀꯤ ꯋꯥꯔꯦꯞ ꯑꯁꯤꯅ ꯀꯣꯅꯨꯡꯒꯤ ꯐꯝꯅꯥꯏꯕꯁꯤꯡ ꯁꯣꯔ ꯍꯣꯟꯕ ꯍꯦꯛ ꯂꯦꯞꯍꯜꯂꯤ. ꯑꯌꯨꯛ ꯈꯨꯗꯤꯡ ꯅꯣꯏꯄꯣꯛ ꯅꯤꯡꯊꯧ ꯍꯩꯅꯧ ꯑꯃꯨꯟꯕꯒꯤ ꯃꯍꯤ ꯑꯗꯨ ꯍꯦꯛ ꯊꯛꯏ. ꯈꯣꯡꯅ ꯇꯣꯡꯕ ꯐꯦꯅꯥꯠ ꯖꯨꯔꯥ ꯇꯣꯡꯗꯦ. ꯐꯦꯅꯥꯠ ꯅꯥꯝꯃ ꯇꯣꯡꯕ ꯑꯁꯤ ꯃꯥꯒꯤ ꯍꯔꯥꯎꯖꯕꯤꯅꯤ. ꯂꯩꯕꯥꯛ ꯄ꯭ꯔꯖꯥ ꯃꯌꯥꯝ ꯀꯣꯅꯨꯡꯒꯤ ꯐꯝꯅꯥꯏꯕꯁꯤꯡꯕꯨ ꯃꯊꯥ ꯁꯥꯍꯟꯕ ꯑꯁꯤ ꯃꯥꯒꯤ ꯋꯥꯍꯩ ꯄꯔꯦꯡ ꯑꯃꯈꯛ ꯂꯩ. ꯑꯩ ꯋꯥꯈꯜ ꯑꯃ ꯂꯥꯛꯂꯦ. ꯑꯩ ꯋꯥꯈꯜ ꯈꯟꯕ ꯍꯧꯒꯦꯀꯣ. ꯋꯥꯍꯩ ꯄꯔꯦꯡꯁꯤꯕꯨ ꯍꯦꯛ ꯇꯥꯔꯕꯗꯤ ꯀꯣꯅꯨꯡꯒꯤ ꯐꯝꯅꯥꯏꯕꯁꯤꯡ ꯃꯃꯣꯟ ꯅꯣꯛꯄ ꯍꯦꯛ ꯂꯦꯞꯄꯤ. ꯃꯔꯝꯗꯤ ꯅꯤꯡꯊꯧ ꯅꯣꯏꯄꯣꯛꯀꯤ ꯋꯥꯔꯦꯞꯁꯤꯡ ꯑꯁꯤ ꯌꯣꯡꯒꯨꯝꯕꯅꯤ. ꯃꯐꯝ ꯑꯃꯗꯒꯤ ꯑꯃꯗ ꯍꯦꯛꯇ ꯆꯣꯡꯕ ꯉꯝꯃꯤ ꯑꯃꯁꯨꯡ ꯌꯦꯔꯨꯝꯒꯨꯝꯅ ꯍꯦꯛꯇ ꯀꯥꯏꯒꯟꯕ ꯋꯥꯔꯦꯞꯅꯤ. ꯅꯣꯡꯃꯗꯤ ꯑꯉꯟꯕ ꯑꯌꯨꯛ ꯑꯃꯗ ꯅꯤꯡꯊꯧ ꯅꯣꯏꯄꯣꯛ ꯑꯉꯝ ꯑꯊꯧꯁꯤꯡꯒꯤ ꯄꯨꯟꯐꯝ, ꯅꯤꯡꯊꯧ ꯐꯝꯕꯥꯜ ꯊꯣꯏꯔꯤꯕ ꯆꯥꯎꯔꯕ ꯗꯔꯕꯥꯔ ꯄꯨꯟꯐꯝ ꯑꯗꯨꯗ ꯃꯍꯥꯛꯀꯤ ꯅꯤꯡꯊꯧ ꯂꯨꯍꯨꯞ ꯑꯗꯨ ꯃꯅꯤꯡ ꯃꯃꯥꯡ ꯑꯣꯟꯅꯅ ꯎꯞꯇꯨꯅ ꯀꯟꯅ ꯆꯦꯟꯁꯤꯜꯂꯛꯏ. ꯗꯔꯕꯥꯔ ꯑꯁꯤꯗ ꯂꯩꯔꯤꯕ ꯐꯝꯅꯥꯏꯕ ꯄꯨꯝꯅꯃꯛ ꯂꯣꯏꯅ ꯇꯥꯔꯣ. ꯍꯧꯖꯤꯛ ꯑꯆꯧꯕ ꯃꯤꯐꯝ ꯑꯃ ꯄꯥꯡꯊꯣꯛꯇꯕ ꯌꯥꯗ꯭ꯔꯦ. ꯌꯥꯝꯅ ꯐꯖꯕ ꯂꯩꯕꯥꯛ ꯆꯍꯣꯡ ꯑꯍꯣꯡꯒꯗꯕ ꯎꯄꯥꯏ ꯑꯃ ꯂꯩꯔꯦ. ꯋꯥꯐꯝ ꯑꯁꯤ ꯇꯥꯕꯒ ꯐꯝꯅꯥꯏꯕ ꯑꯃꯅ ꯃꯅꯥꯏ ꯑꯃꯗ ꯆꯤꯔꯣꯜ ꯇꯧꯔꯤ. ꯍꯦ, ꯄꯨꯡꯖꯥꯎ ꯗꯣꯜ ꯑꯗꯨ ꯂꯣꯠꯁꯤꯜꯂ. ꯃꯃꯥꯡꯒꯤ ꯃꯤꯐꯝꯗꯁꯨ ꯂꯩꯕꯥꯛ ꯆꯍꯣꯡ ꯑꯍꯣꯡꯒꯅꯤꯗꯅ ꯄꯨꯡ 3 ꯆꯨꯞꯅ ꯗꯣꯜ ꯌꯩꯍꯟꯈꯤꯕꯅꯤ. ꯑꯍꯣꯏ ꯑꯉꯝꯕ. ꯑꯗꯨꯕꯨ ꯅꯨꯃꯤꯠ ꯑꯗꯨꯗ ꯉꯛꯁꯝꯗ ꯊꯧꯔꯤ ꯊꯨꯔꯒ ꯄꯨꯡ 3 ꯆꯨꯞꯅ ꯗꯣꯜ ꯌꯥꯡꯈꯤꯕ ꯅꯨꯄꯥ ꯑꯗꯨꯅ ꯅꯅꯥꯏ ꯑꯩꯍꯥꯛꯅꯤ. ꯍꯦ, ꯉꯁꯤꯗꯤ ꯀꯩꯅꯣꯝꯃ ꯊꯣꯛꯀꯗꯧꯔꯤ. ꯅꯤꯡꯊꯧ ꯂꯨꯍꯨꯞꯀ ꯑꯣꯟꯅ ꯇꯩꯅꯅ ꯎꯞꯄꯤꯅꯦꯍꯦ. ꯍꯧꯖꯤꯛ ꯑꯊꯨꯕ ꯃꯇꯝꯗ ꯀꯣꯅꯨꯡ ꯑꯁꯤꯗ ꯊꯧ ꯄꯨꯔꯤꯕ ꯑꯆꯧꯕ ꯃꯆꯥ ꯈꯥꯏꯗꯅ ꯗꯔꯕꯥꯔ ꯑꯁꯤꯗ ꯄꯨꯟꯒꯗꯕꯅꯤ. ꯅꯤꯡꯊꯧ ꯌꯥꯊꯪ ꯍꯤꯛꯇꯣꯛꯇꯅ
곤웅기 팜나이버싱 곤웅다 야렉두나 야하우드리버싱 mayum mayumda mang libasing kudakta sagol pauk thadana konung tamna panthadana laknaram tielaba matam maduda ningthongna haiba matung ina konunggi wai sitpi kanagi kon phengbi thumak masa masu punamak suna til sauraba darbar punpham madugi thongjilladu phawba krik inaduna tillibani ꯅꯤꯡꯊꯧ ꯅꯣꯏꯄꯣꯛ ꯃꯁꯥ ꯃꯎ ꯈꯔ ꯐꯠꯀꯠꯂꯒ ꯌꯥꯝꯅ ꯃꯔꯨ ꯑꯣꯏꯕ ꯑꯆꯦꯠꯄ ꯋꯥ ꯑꯃ ꯉꯥꯡꯂꯝꯗꯥꯏꯒꯤ ꯐꯤꯔꯦꯞꯅꯤ ꯂꯦꯞꯄꯤꯕ ꯃꯍꯥꯛꯀꯤ ꯐꯤꯅꯥꯠ ꯅꯥꯃ ꯑꯗꯨ ꯁꯠ ꯂꯧꯊꯣꯛꯂꯒ ꯅꯤꯡꯊꯧ ꯐꯝꯕꯥꯜꯒꯤ ꯆꯥꯎꯔꯕ ꯆꯧꯀ꯭ꯔꯤ ꯃꯥꯜꯂꯕ ꯐꯝꯐꯝ ꯂꯥꯡ ꯑꯗꯨꯗ ꯐꯠ ꯀꯥꯈꯠꯇꯨꯅ ꯂꯦꯞꯄꯤ ꯗꯔꯕꯥꯔ ꯑꯗꯨꯗ ꯅꯤꯜꯂꯝꯕ ꯂꯥꯡꯂꯝꯕ ꯃꯌꯥꯝ ꯑꯗꯨ ꯄꯨꯡꯆꯤꯛ ꯆꯤꯛꯈ꯭ꯔꯦ ꯑꯩꯒꯤ ꯅꯨꯡꯁꯤꯔꯕ ꯑꯉꯝ ꯃꯊꯧꯁꯤꯡ ꯑꯃꯗꯤ ꯀꯣꯅꯨꯡ ꯑꯁꯤꯗ ꯊꯧ ꯄꯨꯕꯤꯔꯤꯕ ꯈꯨꯗꯤꯡꯃꯛꯇ ꯅꯤꯡꯊꯧ ꯑꯩꯅ ꯋꯥ ꯑꯃ ꯍꯥꯏꯔꯒꯦ ꯉꯁꯤꯒꯤ ꯑꯉꯟꯕ ꯑꯌꯨꯛ ꯑꯁꯤꯗ ꯑꯩꯅ ꯌꯥꯝꯅ ꯊꯨꯛ ꯂꯥꯎꯕ ꯀꯔꯤꯒꯨꯝꯕ ꯑꯃꯈꯛ ꯑꯩꯒꯤ ꯋꯥꯈꯜ ꯑꯁꯤꯅ ꯈꯟꯕꯗ ꯋꯥꯈꯜ ꯑꯃ ꯊꯦꯡꯅꯔꯦ ꯏꯅꯤꯡꯊꯧ ꯉꯁꯤ ꯑꯌꯨꯛ ꯑꯉꯟꯕꯗ ꯊꯦꯡꯅꯕꯤꯔꯤꯕ ꯑꯗꯨꯕꯨ ꯀꯔꯤ ꯑꯣꯏꯔꯕꯅꯣ ꯑꯩꯒꯤ ꯀꯣꯅꯨꯡꯒꯤ ꯃꯤꯑꯣꯏꯁꯤꯡ ꯑꯃꯗꯤ ꯑꯩꯒꯤ ꯂꯩꯕꯥꯛ ꯄ꯭ꯔꯖꯥ ꯃꯤꯌꯥꯝꯁꯤꯡ ꯑꯁꯤ ꯋꯥꯈꯜ ꯀꯥ ꯍꯦꯟꯅ ꯈꯟꯖꯟꯕ ꯃꯤꯑꯣꯏ ꯉꯥꯛꯇ ꯑꯣꯏꯔꯝꯂꯦ ꯀꯔꯤꯒꯨꯝꯕ ꯑꯃꯗ ꯌꯥꯝꯅ ꯂꯨꯅ ꯂꯧꯁꯤꯟꯕ ꯃꯤꯑꯣꯏ ꯉꯥꯛꯇ ꯑꯣꯏꯔꯝꯂꯦꯅꯦ ꯏꯅꯤꯡꯊꯧꯅ ꯍꯥꯏꯕꯤꯔꯤꯕꯁꯦ ꯅꯅꯥꯏ ꯑꯩꯈꯣꯏ ꯄꯨꯝꯅꯃꯛꯁꯦ ꯂꯨꯅ ꯂꯧꯁꯤꯟꯒꯜꯂꯤ ꯃꯥꯅꯤ ꯌꯦꯡꯉꯨ ꯅꯈꯣꯏꯒꯤ ꯅꯃꯥꯏꯁꯤꯡ ꯑꯗꯣ ꯀꯌꯥꯗ ꯃꯑꯣꯡ ꯍꯥꯗ꯭ꯔꯤꯕꯅꯣ 이렘 렘나 와칼 와라바 마금 마통 마카 아무것도 람데 마세 닝타우 아이네 야닝바 오이데 ꯑꯗꯨꯗꯤ ꯅꯤꯡꯊꯧ ꯑꯩꯈꯣꯏꯁꯤ ꯆꯦꯛꯁꯤꯟꯕ ꯑꯃ ꯃꯊꯧ ꯇꯥꯔꯦ ꯍꯥꯏꯔꯤꯕ꯭ꯔꯥ ꯍꯌꯦꯡ ꯍꯥꯏꯕ ꯀꯣꯔꯧ ꯅꯨꯃꯤꯠ ꯑꯁꯤꯗꯒꯤ ꯅꯈꯣꯏ ꯄꯨꯝꯅꯃꯛ ꯁꯨꯡꯁꯣꯏ ꯁꯣꯏꯗꯅ ꯅꯣꯛꯇꯨꯅ ꯂꯩꯒꯗꯕꯅꯤ ꯀꯔꯤꯅꯣꯅꯦ ꯍꯥꯏꯔꯤꯁꯤꯕꯣ ꯅꯤꯡꯊꯧꯅ ꯍꯥꯏꯔꯤꯁꯤꯕꯣ ꯁꯤꯅ ꯉꯥꯡꯉꯤꯁꯤꯕꯣ ꯃꯊꯧ ꯌꯥꯝ ꯋꯥꯔꯦ ꯑꯁ ꯃꯁꯤ ꯉꯥꯎꯔ ꯃꯥꯜꯂꯦ ꯆꯠꯅꯒꯗꯕꯅꯤ ꯁꯤꯕꯣ 이닝ꯊꯧ 하이비리버시보 숙소에 소이드라브라 헥 소이베다 그나고마 녹더버싱 아두디 닝타우 애기 쇠락던디 소이드나 방가니 아두다 이닝ꯊꯧ 까리금바 까나도 마야 찍바 마야 나보 오이르가디 깜다우바 마코이 싱아두나 녹팻 떠우가다바니 아두다 이닝ꯊꯧ 까나두나 tummaga leringay 오이르바디 깜다우가니 마코이싱 아두나 녹북이 망망가다바니 이닝타우 녹법은 노오 하이드나 남하비라바디 온토코 마이 통아마 오이레가니다 하이 모두디 그럽나 이닝타우 아이 딱싸게 문나 예비요 ꯃꯅꯥꯏ ꯑꯃ ꯊꯣꯛꯂꯛꯇꯨꯅ ꯃꯈ꯭ꯌꯥꯠ ꯑꯗꯨ ꯆꯤꯡꯊꯣꯛꯂꯒ ꯅꯝꯗꯅ ꯅꯣꯛꯅꯕꯒꯤ ꯁꯛꯇꯝ ꯑꯗꯨ ꯎꯠꯂꯝꯃꯤ ꯍꯦꯛ ꯌꯦꯡꯕꯗ ꯉꯥ ꯌꯥꯝꯅ ꯂꯥꯛꯀꯟꯕ ꯍꯧꯗꯣꯡ ꯑꯅꯥꯕ ꯃꯥꯟꯈ꯭ꯔꯦ ꯗꯔꯕꯥꯔ ꯑꯗꯨꯗ ꯂꯩꯔꯤꯕ ꯃꯤꯑꯣꯏ ꯄꯨꯝꯕ ꯋꯥ ꯅꯣꯛꯅꯔꯝꯃꯤ ꯅꯤꯡꯊꯧ ꯑꯗꯨꯅ ꯃꯨꯟꯅ ꯌꯦꯡꯂꯒ ꯍꯥꯏꯔꯦ 하이 그리기는 뭐하기 마사카시나 아sam나 떠오리바데 ꯃꯔꯝꯗꯤ ꯅꯤꯡꯊꯧ ꯅꯝꯍꯥꯗꯨꯅ ꯅꯣꯛꯍꯜꯂꯕꯗꯤ ꯃꯈꯣꯏ ꯑꯗꯨ ꯑꯁꯨꯝꯅ ꯑꯀꯤꯕꯒꯤ ꯃꯁꯛ ꯑꯣꯏꯔꯒꯅꯤꯗꯣ ꯅꯤꯡꯊꯧ ꯀꯣꯏꯅ ꯂꯩꯗꯨꯅ ꯌꯦꯡꯉꯛꯏ ꯃꯤꯌꯥꯝ ꯄꯨꯝꯅꯃꯛ ꯍꯧꯗꯣꯡ ꯑꯅꯥꯕ ꯃꯥꯟꯕ ꯑꯗꯨꯗ ꯌꯦꯡꯗꯨꯅ ꯅꯣꯛꯂꯒ ꯂꯩꯔꯝꯃꯤ 파레 렙로 녹보 하이브도 머드부 맘다부 싱아두나 녹드라바 수야레 아두고 아마나 레파까 시다 시고 뭐 하우동 아나 만 마삭 싱어세 ngasidagi amukhanna oigi imit mangasida uhanbadi yararoi 파가니 닝타우 나나이나 사구월 파욱 짤한자게도 딘비리면 미안 뿌나막 누파시게 삭판마세 옌비호로
Ngasidagi amuk kana asiguma sabkham mase uhan biragano. Ining thaugi yathangni. Ibungo. Namaido mayam larisida amuk to onto. Asumna Ningthau Noipoki Paukjel Lebak Sinba Thungna Sagol Pauk Chalhankre Sagol Pauk Sienba sida Ngasaigi Haudong Anaba Mana Masak ado Lai Yekpasingda Yekthok handuna Lebaki Mafam Khudimakta Ukhongda Wakhongda Paklangda Amuk Khana Tawdana Bahaina Sakham Madabu Taktuna Telhankre Lebak Praja Miyam Pumba Lady Sakham Madubu Ubada Machi Masi Nok Padaloinak Lebak Aduki Sanabini Nokna Ningthaugi Yathang In Kibangang Lebak Praja Miyam Naso Ningthau Noipoki Serak Ase Tuina Kiru Baginate Mahak Serak Singadudi Tiki Hotpa Mathil Lukoi Ahawa Sing Chaluk Mangasa Pung Mari Nok Laga Laiba Asiguma kayamarum asini Ningthau Noipoki Serak Adabo Serak sing ase Praja sing aduna Hena thoina waba Sokthaba ngamloidaba urabadi Serak pide Tokthoi Adabo Ahawba Makhol hawba sajay amade Suksoi soidana sagani Sajay amakak kibagi Lebak aduda Ka henba thokdok wathok Huran chinthi Thoktabagumbani Nongma Ayuk anganba amada Ningthau Noipok Mahaki phamnaiba amaga Konunggi haikol leikol amada Ayukki phajaba Achikpa yengduna lei Asum koina lakpada Leikol senariba manai ado Tapna chatpu urai Hai Karigina miyosing asina Makoina tapna chalibasa Iningthau Makhoigi se Wakhal nungaina Ingna tapna Thabak ingkhang tawriba haiba adani Kari Imtapa Hai Madu yaro Satpo haibase Harau nungaina satkadabani Yengbada mitpenba oigadabani Chalo Ai Wakhal lama lakle Hausik Darbar mi famama chathagadabani Hanangi matawgum Ningthau na darbar kaukhatana Miyam suna Krik inana tille Ngasi suhanagum Ningthau lekhatuna Asumna laure Nakoi mayam punna taro Ngasisu Anauba sana pathap ama Aina buduna lakle Takpiyo da iningthau Kari karamba anauba Chana pathap oirabano Ngasi haiba numit asidagi Aigi leibak miyam pumnamak Chong-chongduna Kanna satkadabani Chongba Kanna chatpa haiba iningthau Chong-chongduna satkadabani Aduga Kanna satkadabani Nanay ko'y amukta yengjage Asum na manay sing Mathang Chongduna yengi Thongakpado hana chong Koki luhup kelagle Konungi pujari dumuk Chongduna yengi Henjang thongi ni epsinjawa Alu mayamado Joro haitharay Phamnaiba amamuk Chongduna yengi Tusanduna togle Asimaktada Ningthau Haraungna yengi Yengo Kayada nungaibano yengbada Iningthau Karimba aikhoi lami sing ase Lanpham mayaida Chongphan tawrabadi kamdaugani Iningthau so amukta sagat piyoda Yekna boromda chongduna chensinba ado Pibam ama tagadaba mande bo iningthau Pare adudi Lanpham mayayda tohollagumsi Aduga iningthau amana Khwang kolaba chatpa ngamdraba Hanu hana singda chonglabadi Khu yauroi bo iningthau Pare Asiguma chongphanbagi thabak ase Kumhai harauda khaktamak tawrasi adudi Asumna hairakpadagi
ꯅꯤꯡꯊꯧꯒꯤ ꯑꯅꯧꯕ ꯆꯠꯅ ꯄꯊꯥꯞ ꯇꯥꯕꯗ ꯋꯥꯔꯨꯔꯕ ꯄ꯭ꯔꯖꯥꯁꯤꯡ ꯑꯗꯨ ꯍꯔꯥꯎꯕꯅ ꯂꯣꯏꯔꯦ ꯑꯉꯛꯄ ꯅꯤꯡꯊꯧꯅꯤ ꯃꯃꯥꯡꯗꯁꯨ ꯁꯥ ꯉꯥꯗ ꯋꯥꯔꯤ ꯁꯥꯒꯗꯕꯅꯤ ꯍꯥꯏꯕ ꯍꯨꯀꯨꯝꯗ ꯂꯩꯕꯥꯛ ꯋꯥꯊꯣꯛ ꯑꯣꯏꯈ꯭ꯔꯕ ꯅꯤꯡꯊꯧ ꯑꯃꯈꯛꯅꯤ ꯂꯩꯕꯥꯛ ꯃꯌꯥꯝꯗꯁꯨ ꯅꯤꯡꯊꯧꯕꯨ ꯊꯧꯑꯣꯏꯗꯕ ꯅꯤꯡꯊꯧꯒꯤ ꯃꯤꯋꯥ ꯉꯥꯡꯅꯕ ꯌꯥꯎꯗꯕ ꯅꯠꯇꯦ ꯑꯩꯈꯣꯏꯒꯤ ꯅꯤꯡꯊꯧꯁꯤ ꯑꯉꯛꯄꯅꯤ ꯃꯊꯣꯡ ꯍꯨꯛꯈꯤꯗ꯭ꯔꯕꯅꯤ ꯀꯅꯥꯒꯨꯝꯕ ꯈꯔꯅꯗꯤ ꯀꯣꯅꯨꯡꯒꯤ ꯃꯅꯥꯏ ꯃꯁꯦꯜꯅ ꯏꯟ ꯁꯣꯟꯕꯗ ꯌꯥꯎꯔꯛꯄꯅꯤ ꯃꯈꯜ ꯃꯊꯦꯜꯒꯤ ꯋꯥꯔꯤ ꯉꯥꯛꯇꯅꯤ ꯅꯣꯡꯃꯗꯤ ꯅꯤꯡꯊꯧ ꯃꯍꯥꯛꯀꯤ ꯃꯅꯥꯏ ꯃꯁꯦꯜꯁꯤꯡꯅ ꯀꯣꯏꯁꯤꯟꯗꯨꯅ ꯆꯥꯛꯂꯨꯛ ꯍꯥꯟꯅꯕꯒꯤꯗꯃꯛ ꯊꯧꯔꯥꯡ ꯂꯣꯏꯔꯝꯃꯤ ꯅꯤꯡꯊꯧ ꯉꯦꯛ ꯐꯝꯊꯗꯨꯅ ꯃꯍꯥꯛꯀꯤ ꯆꯥꯛꯂꯨꯛ ꯑꯗꯨꯗ ꯌꯦꯡꯂꯛꯏ ꯍꯣꯏ ꯀꯔꯤꯅꯣ ꯑꯩꯒꯤ ꯆꯥꯛꯂꯨꯛ ꯑꯁꯤꯗ ꯌꯥꯎꯔꯤꯕ ꯆꯥꯛ ꯑꯁꯤꯅ ꯑꯁꯨꯛ ꯉꯧꯔꯤꯕꯗꯤ ꯅꯤꯡꯊꯧ ꯆꯥꯛꯇꯤ ꯃꯁꯥꯅ ꯉꯧꯕ ꯇꯥꯕ ꯅꯠꯇ꯭ꯔꯥꯅꯦ ꯑꯩ ꯆꯥꯛ ꯉꯧꯕ ꯆꯥꯕꯁꯦ ꯑꯩ ꯄꯦꯜꯂꯦ ꯍꯌꯦꯡꯗꯒꯤ ꯆꯥꯛ ꯈꯨꯗꯤꯡꯃꯛ ꯃꯆꯨ ꯃꯃꯦꯟꯒꯤ ꯆꯥꯛ ꯉꯥꯛꯇ ꯑꯣꯏꯒꯗꯕꯅꯤ ꯆꯥꯛ ꯑꯉꯥꯡꯕ ꯆꯥꯛ ꯍꯤꯒꯣꯛ ꯆꯥꯛ ꯑꯁꯪꯕ ꯑꯩꯅ ꯍꯥꯏꯔꯤꯁꯦ ꯈꯪꯕ꯭ꯔꯣ ꯆꯥꯛ ꯍꯤꯒꯣꯛ ꯍꯥꯏꯕꯤꯔꯤꯕ꯭ꯔꯥ ꯅꯤꯡꯊꯧ ꯃꯥꯅꯤ ꯆꯥꯛ ꯍꯥꯏꯕꯁꯤꯗꯤ ꯌꯦꯡꯕꯗ ꯄꯦꯟꯕ ꯑꯣꯏꯒꯗꯕꯅꯤꯅꯦ ꯅꯤꯡꯊꯧꯅ ꯅꯨꯃꯤꯠ ꯑꯁꯤꯗ ꯍꯥꯏꯔꯤꯕ ꯋꯥꯁꯤꯡ ꯑꯁꯤ ꯄꯨꯖꯥꯔꯤ ꯑꯗꯨꯅ ꯂꯨꯝꯅ ꯂꯧꯈ꯭ꯔꯦ ꯃꯊꯪꯒꯤ ꯅꯨꯃꯤꯠꯅꯤ ꯅꯤꯡꯊꯧ ꯅꯤꯡꯊꯤꯅ ꯃꯈꯨꯠ ꯃꯁꯥ ꯍꯥꯝꯗꯣꯛꯇꯨꯅ ꯂꯨꯛ ꯍꯥꯟꯅꯕꯒꯤꯗꯃꯛ ꯆꯥꯛ ꯆꯥꯐꯝ ꯑꯗꯨꯗ ꯆꯪꯂꯛꯏ ꯂꯩꯔꯝꯂꯤꯕꯁꯤꯡ ꯑꯗꯨ ꯃꯈꯜ ꯃꯆꯨꯒꯤ ꯆꯥꯛ ꯉꯥꯛꯇꯅꯤ ꯆꯥꯛ ꯑꯉꯥꯡꯕ ꯌꯦꯡꯕꯗ ꯐꯖꯩ ꯆꯥꯛ ꯑꯁꯪꯕ ꯌꯦꯡꯕꯗ ꯏꯅꯧ ꯅꯧꯕ ꯏꯀꯣꯏ ꯀꯣꯏꯕ ꯑꯣꯏ ꯆꯥꯛ ꯍꯤꯒꯣꯛ ꯑꯗꯨꯗꯤ ꯌꯦꯡꯕꯗ ꯀꯤꯕ ꯑꯃ ꯌꯥꯎꯔꯦ ꯅꯤꯡꯊꯧ ꯑꯗꯨꯅ ꯆꯥꯛ ꯍꯤꯒꯣꯛ ꯑꯗꯨꯕꯨ ꯈꯔ ꯄꯥꯏꯈꯠꯂꯦ ꯀꯔꯤꯅꯣ ꯃꯁꯤꯒꯤ ꯆꯥꯛ ꯑꯁꯤꯅ ꯑꯇꯤꯌꯥ ꯃꯆꯨ ꯑꯣꯏꯔꯤꯕꯗꯤ ꯅꯤꯡꯊꯧ ꯍꯤꯒꯣꯛ ꯑꯣꯏꯕꯅꯅꯤ ꯀꯔꯤꯒꯤꯅꯣ ꯃꯁꯤꯒꯤ ꯃꯍꯥꯎ ꯑꯁꯤꯗꯤ ꯍꯥꯟꯅꯒ ꯆꯞ ꯃꯥꯟꯅꯩꯅ ꯍꯣꯏ ꯏꯆꯝ ꯆꯝꯃꯤꯅꯦ ꯅꯤꯡꯊꯧ ꯃꯗꯨꯅ ꯆꯥꯛ ꯑꯣꯏꯕꯒꯤꯅꯤ ꯅꯤꯡꯊꯧ ꯀꯔꯤ ꯅꯤꯡꯊꯧ ꯍꯣꯏ ꯑꯇꯤꯌꯥ ꯃꯆꯨꯒꯤ ꯆꯥꯛꯁꯦ ꯑꯩ ꯄꯥꯝꯗ꯭ꯔꯦ ꯍꯌꯦꯡꯗꯒꯤ ꯃꯁꯤ ꯊꯣꯡꯕ ꯌꯥꯗ꯭ꯔꯦꯀꯣ ꯉꯥꯏꯈꯣ ꯅꯣꯛꯄ ꯑꯃꯨꯛꯇ ꯂꯦꯞꯈꯣ ꯅꯤꯡꯊꯧ ꯀꯔꯤ ꯑꯃꯨꯛ ꯂꯩꯔꯕꯅꯣ ꯅꯤꯡꯊꯧ ꯍꯣꯏ ꯋꯥꯈꯜ ꯑꯃ ꯂꯥꯛꯂꯦ ꯀꯔꯤ ꯑꯣꯏꯔꯕꯅꯣ ꯅꯤꯡꯊꯧ ꯉꯁꯤꯁꯦ ꯑꯩꯅ ꯑꯌꯨꯛ ꯍꯧꯒꯠꯄꯗ ꯅꯈꯣꯏ ꯃꯌꯥꯝꯅ ꯑꯩꯕꯨ ꯎꯕꯗ ꯃꯉꯥꯡ ꯄꯨꯁꯤꯕ ꯍꯥꯏꯔꯤꯕꯒꯤ ꯃꯔꯝ ꯑꯗꯣ ꯃꯗꯨ ꯀꯔꯤꯒꯤꯅꯣ ꯁꯦꯡꯅ ꯍꯥꯏꯌꯨ ꯅꯤꯡꯊꯧ ꯃꯗꯨ ꯅꯅꯥꯏ ꯑꯩꯈꯣꯏꯅ ꯏꯅꯤꯡꯊꯧꯗꯇ ꯅꯠꯇꯅ ꯑꯇꯩ ꯑꯉꯝ ꯃꯊꯣꯛꯁꯤꯡ ꯑꯃꯗꯤ ꯑꯩꯈꯣꯏꯅ ꯍꯦꯛ ꯍꯥꯏꯅꯤꯡꯉꯤꯕ ꯃꯤꯑꯣꯏꯁꯤꯡꯗꯁꯨ ꯍꯥꯏꯅꯩꯗꯣ ꯍꯣꯏꯅꯦ ꯃꯗꯨ ꯀꯔꯤꯒꯤ ꯍꯥꯏꯔꯤꯕꯅꯣ ꯍꯪꯂꯤꯕꯅꯤꯅꯦ ꯁꯦꯡꯅ ꯍꯥꯏꯌꯨ ꯏꯅꯤꯡꯊꯧ ꯃꯗꯨ ꯑꯩꯈꯣꯏꯅ ꯏꯅꯤꯡꯊꯧꯗ ꯍꯥꯏꯔꯒ ꯏꯀꯥꯏ ꯈꯨꯝꯅꯕ ꯎꯠꯆꯔꯤꯕꯅꯤ ꯑꯗꯨꯒ ꯑꯌꯨꯛ ꯑꯗꯣ ꯑꯐꯕ ꯑꯌꯨꯛꯅꯤ ꯌꯥꯏꯐꯔꯕꯅꯤ ꯃꯁꯤꯅꯤ ꯏꯅꯤꯡꯊꯧ ꯃꯗꯨꯗ ꯀꯔꯤꯒꯨꯝꯕ ꯑꯌꯨꯛ ꯑꯗꯨꯅ ꯑꯐꯕ ꯌꯥꯏꯐꯕ ꯑꯌꯨꯛ ꯑꯃ ꯑꯣꯏꯗ꯭ꯔꯕꯗꯤ ꯍꯩ ꯃꯗꯨꯅ ꯀꯝꯗꯧꯕ ꯏꯅꯤꯡꯊꯧ ꯑꯗꯨꯅ ꯉꯁꯤ ꯍꯥꯏꯕ ꯅꯨꯃꯤꯠ ꯑꯁꯤꯗꯒꯤ ꯅꯈꯣꯏꯅ ꯍꯥꯏꯒꯗꯕꯁꯦ ꯉꯁꯤꯒꯤ ꯑꯌꯨꯛ ꯑꯉꯟꯕ ꯑꯁꯤ ꯌꯥꯝꯅ ꯐꯅꯅꯕ ꯍꯣꯠꯅꯔꯁꯤ ꯑꯁꯨꯝꯅ ꯍꯥꯏꯒꯗꯕ ꯈꯪꯉꯕ ꯅꯅꯥꯏ ꯈꯪꯖꯔꯦ ꯏꯅꯤꯡꯊꯧ ꯉꯁꯤꯒꯤ ꯑꯌꯨꯛ ꯑꯉꯟꯕ ꯑꯁꯤ ꯌꯥꯝꯅ ꯐꯅꯕ ꯍꯣꯠꯅꯔꯁꯤ ꯑꯗꯨꯗ ꯏꯅꯤꯡꯊꯧ ꯃꯁꯤ ꯈꯤꯇꯪꯗꯤ ꯁꯥꯡꯃꯟꯗꯕ꯭ꯔꯥ ꯏꯅꯤꯡꯊꯧ ꯍꯩꯃꯥ ꯀꯔꯤꯒꯤ ꯁꯥꯡꯒꯗꯧꯔꯤꯕꯅꯣꯅꯦ ꯑꯩ ꯍꯥꯏꯒꯦꯁꯦ ꯍꯧꯖꯤꯛꯀꯤꯗꯨꯕꯨ ꯀꯔꯤ ꯅꯪꯒꯤ ꯑꯌꯨꯛꯁꯤ ꯃꯇꯦꯡ ꯑꯃ ꯃꯊꯧ ꯇꯥꯔꯦ ꯌꯥꯔꯦ ꯇꯣ ꯃꯉꯥꯡ ꯄꯨꯟꯁꯤꯕ ꯍꯥꯏꯕꯗꯣ ꯃꯗꯨ ꯑꯗꯨꯝ ꯍꯥꯏꯔꯁꯤ ꯅꯤꯡꯊꯧ ꯅꯣꯏꯄꯣꯛꯀꯤ ꯋꯥꯔꯤ ꯂꯣꯏꯕ ꯅꯥꯏꯗꯦ
Numit ado haunabi matong ina. Thangnaba leibak amada kumai ama yaw chatnabagi damak manay masyal kaya na ningthawgi set na sanaba silangduna ikoi na leptuna awat apa hairak pangaiduna leire. Ningthaw mapi marol set paloiraduna saurba miksel adugi mamangda asoi angam kari yawri yengnabagi damak sangsilai. Numit tumadi kari wakal no khangde. Khangogdana isu sugalaga wa amakak haire. Karino masi mingsel asina aigi isak laurag maana mataw tamlibade. Iningthaw masi punamak mingsel mahaki mathawni. Oh, adudi karigumba maana aibu laknaba asi thawaidaba taroglagana maduna kamdawba. Why asi hairam laga ningthaw ado mama edu sugat pane chingthek pane khujin bani tawduna mingsel adu da yeng manai sing ado nok pa yaram labaso phagadaban onthok pa phibam gi sakta haibado oyam. Ayya, masi aigi tawamakusu tamline. Iningthaw mai thong ado mamon amuk ta nokpi. Oh. Ubira bra iningthaw mingsel asina nokli base mingsel mahakti aina tawbadamak mahak nga tawbani. Oh. Aduda aina karigumba mugjagun sharabade. Ningthaw ado mingsel aduda munna yenglaga jagoi saba hore. Othokpa phibam ningthangna tawriba ado mingsel aduda mayek sengna tawre. Manai sing nokpa khangma ngamlaktradana wa nokpa horagli. 종이네. 정도 막 종이. 어이, 마시 미실라시 포함 하이브도 우리 인유시다. 종시 영네. 가야하잖아. 어이, 마시니 하이브 야암나 인간 실인데다. 어이, 너 정도 영네. Numit adudagi hauna manai sing ado karigumba amade khangma ngamjare. Karigumba ningthawna anuba angak akiba wama haudoraklabaso manai sing ado akiba amata poknatre. Ningthawgi wari sing ado loiba phawba tagani. Maramde makhoina khangi. Ningthaw noi pokna tawriba sing ase samasya ama oinaba awaba pinaba natte haiba da. Mahakna tawriba se punsi ase hena nungaiba mahaw ama phangnabagidamag ni khangliban. Karigumba matamdana yamna hainadabaso yawdaba natte. Khajik kharaka hainadaba natte. Adabu manai singna nokning ba wahai singna pokhum piduna mayam punna wa nokminaba ngaktani. Ngasi so ningthawgi anauba wakhal puthokpa lepte. Numit ado wari sigi aroiba ayuk haiba tar. Ningthawna hanagi matawgum dabar sangda miyam pumba kokhatlam. Anagum miyam suna krik ina na tille. Ningthawna pok yamna sukthana tapna ingna thogle. Hanaga manadaba matawni. Mayam ado langlamba sing ado pungchikchi. Mayam pumnamak pamnaiba angam mataw. Asaw masa pumnamak loy na taro. Ngasidi yamna luba ano wakal lamakag paurak. Iningthawna takpiriba se tasengna yamna luba haiba niko. Mani. Ngasi haiba numit asidagi nokwa haiba daw makamma mahektada ayn ayaba pide. Karino ni hari siba. Iningthaw nokpa sibo
ꯇꯁꯦꯡꯅ ꯍꯥꯟꯅꯗꯤ ꯑꯌꯥꯕ ꯄꯤꯕꯤꯈꯤꯗꯕ꯭ꯔꯥ? ꯃꯗꯨ ꯑꯩ ꯈꯪꯗꯦ. ꯑꯗꯨꯕꯨ ꯉꯁꯤꯗꯒꯤ ꯍꯧꯅꯗꯤ ꯑꯩ ꯑꯃꯗꯤ ꯀꯣꯅꯨꯡ ꯑꯁꯤꯅ ꯅꯣꯛꯄꯒꯤ ꯑꯌꯥꯕ ꯑꯗꯨꯕꯨ ꯄꯤꯔꯦ. ꯑꯗꯨꯗꯤ ꯅꯤꯡꯊꯧ, ꯅꯅꯥ ꯑꯩꯈꯣꯏ ꯄꯨꯝꯅꯃꯛ ꯏꯅꯤꯡꯊꯧꯒꯤ ꯋꯥꯔꯤꯃꯨ ꯑꯣꯏꯔꯕꯗꯤ ꯍꯦꯛꯇ ꯅꯣꯛꯄ ꯌꯥꯔꯗ꯭ꯔꯣꯏ ꯅꯤꯡꯊꯧ? ꯍꯦꯛꯇ ꯅꯣꯛꯄ ꯌꯥꯔꯗ꯭ꯔꯣꯏ ꯅꯤꯡꯊꯧ? ꯍꯦꯛꯇ ꯅꯣꯛꯄ ꯌꯥꯔꯗ꯭ꯔꯣꯏ? ꯍꯣꯏ, ꯋꯥꯔꯤ ꯈꯨꯗꯤꯡꯃꯛꯇ ꯅꯈꯣꯏꯅ ꯅꯣꯛꯀꯗꯕꯅꯤ. ꯅꯤꯡꯊꯧ ꯅꯣꯛꯏ, ꯐꯝꯅꯥꯏꯕ ꯅꯣꯛꯏ, ꯄꯨꯖꯥꯔꯤ ꯅꯣꯛꯏ, ꯃꯤꯄꯨꯝ ꯈꯨꯗꯤꯡꯃꯛ ꯅꯣꯛꯏ. ꯅꯨꯃꯤꯠ ꯑꯗꯨꯗꯒꯤ ꯍꯧꯅ ꯈꯨꯗꯩꯄꯣꯛ ꯍꯥꯏꯅ ꯈꯪꯅꯕ ꯅꯣꯛꯄꯒꯤ ꯂꯩꯕꯥꯛ ꯑꯃꯈꯛ ꯂꯩ ꯍꯥꯏꯅ ꯃꯥꯂꯦꯝ ꯁꯤꯟ ꯊꯨꯡꯅ ꯃꯃꯤꯡ ꯁꯦꯒꯥꯛ ꯀꯥꯏꯅ ꯆꯠꯈ꯭ꯔꯦ. ꯀꯟ ꯊꯧꯔꯕ ꯊꯧꯅꯥ ꯐꯕ ꯂꯥꯟꯃꯤ ꯂꯩꯕꯒꯤ ꯅꯠꯇꯦ ꯃꯃꯤꯡ ꯆꯠꯈꯤꯕ. ꯑꯋꯥꯡꯕ ꯐꯨꯔꯥ ꯗꯣꯂꯥ ꯂꯩꯕꯒꯤ ꯅꯠꯇꯦ. ꯌꯥꯝꯅ ꯆꯝꯕ, ꯌꯥꯝꯅ ꯐꯖꯕ ꯋꯥꯍꯩ ꯄꯔꯦꯡ ꯑꯃꯈꯛꯀꯤꯅꯤ. ꯑꯩ ꯋꯥꯈꯜ ꯑꯃ ꯂꯥꯛꯂꯦ. ꯋꯥꯈꯜ ꯑꯃ ꯂꯥꯛꯂꯦ. ꯋꯥꯈꯜ ꯑꯃ ꯂꯥꯛꯂꯦ. ꯄ꯭ꯔꯖꯥ ꯃꯌꯥꯝ ꯑꯉꯝ ꯃꯊꯧ ꯑꯃꯠꯇꯅ ꯑꯀꯤꯕ ꯄꯣꯛꯅꯗꯕ, ꯑꯗꯨꯒ ꯄ꯭ꯔꯖꯥꯁꯤꯡꯅ ꯈꯨꯝꯂꯛꯄ ꯄꯥꯎꯈꯨꯝ. ꯏꯅꯤꯡꯊꯧꯒꯤ ꯌꯥꯊꯪ ꯇꯥꯎꯊꯕꯤꯔꯝ, ꯅꯅꯥꯏ ꯑꯩꯈꯣꯏ ꯅꯣꯛꯆꯔꯒꯦ. ꯃꯇꯝ ꯄꯨꯝꯅꯃꯛꯇ ꯅꯤꯡꯊꯧꯒꯤ ꯋꯥꯈꯜ ꯑꯗꯨꯕꯨꯗꯤ ꯅꯤꯡꯊꯤꯅ ꯄꯥꯡꯊꯣꯛꯈꯤꯕꯗꯤ ꯅꯠꯇꯦ. ꯑꯗꯨꯕꯨ ꯈꯨꯗꯩꯄꯣꯛ ꯂꯩꯄꯥꯛꯀꯤ ꯅꯣꯛꯄ ꯂꯥꯎꯕ ꯈꯦꯕꯗꯤ ꯋꯥꯔꯤ ꯑꯁꯤꯕꯨ ꯇꯥꯕꯤꯔꯤꯕ ꯃꯈꯣꯏꯇꯅ ꯈꯪꯒꯅꯤ.